Hi Hello everyone. everyone, welcome to my Ngasidi channel, akhoi YouTube channel, lausangda Wonder of Local logi Fish. farm da Ngasidi akhoi mari lae lausang tamna chatle nga khara phana ba aduga tunghanbi farm dagi ngasu Poklaubi phage phaba ngamra yengjage tunghanbi mayam Poklaubi aigi channel sibu yengbiruba mayam grass punamak crab so phaba ngamra yengge aigi aduga channel sibu subscribe tabiu si hana amasung farm like oirma tabiu mafamni mayam yengbiu mangda thamban uribase angouba thamna satli thambal hojik fajana satli manung sisu farm Porom oiramani malayambu mali akoibagi asangba sisu yamna fajai koi se labuk sam changin. ꯄꯨꯛꯅꯤꯡ ꯌꯥꯝꯅ ꯏꯪꯉꯤ ꯑꯩꯈꯣꯏꯒꯤ Okay, ꯂꯧꯁꯪꯁꯤ ꯇꯝꯅ mayam ꯑꯩꯈꯣꯏ mathang makha taba koi ꯆꯪꯁꯤꯜꯂꯛꯑꯦ ꯑꯥꯗ ꯎꯔꯤꯕ yengminasi ꯂꯧꯁꯪ ꯑꯁꯤꯅꯤ kari hoi ꯑꯩꯈꯣꯏꯅ ꯇꯝꯅ ubage haibadu ꯆꯪꯁꯤꯟꯒꯗꯧꯔꯤꯕꯁꯤ ꯆꯪꯁꯤꯜꯂꯤ ꯑꯩꯈꯣꯏ ꯂꯝꯕꯤꯁꯤ ꯐꯥꯎꯔꯒ ꯑꯩꯈꯣꯏ ꯈꯣꯡꯅ ꯆꯪꯕꯅꯤ ꯒꯥꯔꯤ ꯈꯥꯝꯃꯝꯃꯒ ꯌꯧꯁꯤꯜꯂꯛꯑꯦ ꯁꯣꯝꯅꯥꯀꯟꯒꯤ ꯐꯥꯔꯝꯁꯤꯅ ꯉꯥꯁꯤ ꯌꯥꯝ ꯀꯟꯅ ꯆꯥꯎꯕ ꯑꯣꯏꯗ꯭ꯔꯤ ꯑꯁꯣꯝ ꯅꯥꯀꯟꯗ ꯂꯩꯔꯤꯕꯁꯤꯗ ꯇꯧꯒꯦ ꯁꯤꯗꯁꯨ ꯉꯥꯁꯤ ꯌꯥꯝ ꯊꯥꯗꯕꯅꯤ ꯈꯔꯗꯤ ꯊꯦꯡꯅ ꯊꯥꯗꯈ꯭ꯔꯦ ꯑꯗꯨꯅꯤ ꯍꯧꯖꯤꯛ ꯈꯣꯏ ꯊꯥꯅꯕ ꯁꯦꯝ ꯁꯥꯒꯦ ꯁ꯭ꯄꯣꯠ ꯃꯐꯝ ꯌꯧꯔꯛꯂꯦ ꯉꯥ ꯐꯥꯕ ꯍꯧꯔꯦ ꯍꯧꯖꯤꯛ ꯈꯣꯏ ꯇꯦꯛꯄ ꯌꯥꯎꯔꯦ ꯍꯧꯖꯤꯛꯀꯤ ꯉꯥ ꯑꯆꯧꯕ ꯑꯃ ꯆꯤꯡꯕꯗ ꯈꯣꯏꯁꯤ ꯈꯤꯇꯪ ꯄꯥꯡꯒꯟ ꯁꯣꯟꯕ ꯃꯥꯜꯂꯤ Sudah. Makan. Oke, ayuki. Poklaubi ngadi fare. Poklaubi ngakani. Poklaubi ngadi fare. Ngata ugo kana ba ngati. Kalau lo ya. No. Parang nama. Poklaubi ngani. Ngani. Ngadi kiki. Parang semi. Doido camarada. Então vamos dar uma conjuntura, possibilidade. Nada. Sorry. Oi, le hore. Fare amsu. Tunghanbi. Tinmani fana payo. Thakpa hogre. Phaba phadabra yengsi. Sona amta. Amadi phare. Mele, yengbiyo fazana. Zari machusi fazai. This is thongba, fish curry. Farm ki nakanda loiba bilaiti nganu. Kasi yam langi,
ꯌꯦꯡꯕꯤꯌꯨ ꯏꯁꯤꯡꯁꯦ ꯍꯟꯗꯛ ꯅꯣꯡ ꯇꯥꯈꯤꯕꯗꯨꯗ ꯆꯥꯎꯔꯦ ꯈꯔ ꯂꯝꯕꯤ ꯆꯪꯉꯛꯄꯁꯨ ꯌꯥꯗꯦ ꯈꯣꯡꯅ ꯆꯪꯉꯛꯄꯅꯤ ꯑꯩꯈꯣꯏ ꯃꯊꯪꯗꯤ ꯆꯥꯛ ꯌꯦꯟꯁꯥꯡ ꯂꯣꯏꯁꯤꯜꯂꯛꯑꯕꯅꯤꯅ ꯆꯥꯕꯒꯤ ꯄ꯭ꯔꯣꯒ꯭ꯔꯥꯝ ꯑꯃ ꯌꯧꯁꯤꯜꯂꯛꯑꯦ ꯁꯤꯗꯤ ꯐꯖꯅ ꯍꯥꯎꯔꯅꯤ ꯕ꯭ꯔꯤꯛ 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 ꯁꯧꯔꯦ ꯃꯌꯥꯝ ꯆꯥꯕꯩ ꯃꯇꯝ ꯌꯧꯔꯦ ꯌꯦꯡꯕꯤꯌꯨ ꯌꯦꯡꯕꯤꯌꯨ ꯆꯥꯕ ꯍꯧꯗꯣꯔꯦ ꯑꯃꯦꯠꯄ ꯉꯥ ꯊꯣꯡꯕ ꯂꯧꯗ ꯐꯥꯔꯝꯗ ꯆꯥꯕꯒꯤ ꯃꯑꯣꯡꯅꯤ ꯍꯧꯖꯤꯛ ꯑꯃꯦꯠꯄ ꯑꯃ ꯐꯖꯅ ꯌꯥꯎꯔꯦ ꯑꯃꯦꯠꯄꯁꯤ ꯊꯔꯣ ꯊꯥꯡꯖꯤꯡ ꯑꯂꯨ ꯐꯖꯅ ꯍꯥꯎꯋꯤ ꯎ ꯃꯣꯔꯣꯛꯀ ꯃꯦꯠꯄ ꯄꯨꯛꯂꯥꯎꯕꯤ ꯑꯃꯁꯨ ꯐꯥꯔꯦ ꯍꯧꯖꯤꯛ ꯉꯥꯏꯔ ꯐꯥꯔꯤ ꯉꯥꯁꯦ ꯇꯨꯡꯍꯟꯕꯤ ꯍꯧꯖꯤꯛ ꯀꯥꯕꯒꯤ ꯃꯇꯝꯗꯤ ꯌꯧꯁꯤꯜꯂꯛꯑꯦ ꯂꯥꯁ ꯇꯨꯡꯍꯟꯕꯤ ꯐꯥꯔꯦ ꯌꯦꯡꯕꯤꯌꯨ ꯍꯣꯏ ꯌꯥꯝꯃꯤꯍꯦ ꯀꯦꯖꯤ ꯌꯥꯝꯅ ꯃꯥꯜꯂꯦ ꯌꯦꯡꯁꯦ ꯌꯦꯡꯕꯤꯌꯨ ꯉꯁꯥꯏ ꯑꯌꯨꯛꯇꯒꯤ ꯐꯥꯕꯗꯣ ꯑꯩꯈꯣꯏ ꯀꯦꯖꯤ ꯀꯌꯥ ꯐꯥꯕꯅꯣ ꯌꯦꯡꯁꯤ ꯍꯧꯖꯤꯛ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛ ꯀꯥꯏꯅꯕꯒꯤ ꯃꯇꯝ ꯑꯗꯨ ꯌꯧꯁꯤꯟꯖꯔꯦ ꯎꯗ꯭ꯔꯦ ꯋꯦꯠꯇꯨ ꯑꯗꯨꯝ ꯎꯕ꯭ꯔꯥ ꯋꯦꯠ ꯑꯣꯀꯦ 4.5 ꯑꯣꯀꯦ ꯃꯌꯥꯝ ꯄꯨꯝꯅꯃꯛ ꯑꯩꯒꯤ ꯆꯦꯅꯦꯜꯁꯤꯕꯨ ꯌꯦꯡꯕꯤꯔꯤꯕ ꯄꯨꯝꯅꯃꯛ ꯁꯕꯁꯀ꯭ꯔꯥꯏꯕ ꯑꯃꯗꯤ ꯂꯥꯏꯛ ꯁꯨꯡꯁꯣꯏ ꯁꯣꯏꯗꯅ ꯇꯧꯕꯤꯔꯛꯎ ꯉꯁꯤꯒꯤꯗꯤ ꯑꯃꯨꯛꯀꯁꯨ ꯍꯟꯅ ꯍꯥꯏꯖꯔꯤ ꯆꯦꯅꯦꯜ ꯑꯁꯤꯕꯨ ꯁꯕꯁꯀ꯭ꯔꯥꯏꯕ ꯑꯃꯗꯤ ꯂꯥꯏꯛ ꯁꯨꯡꯁꯣꯏ ꯁꯣꯏꯗꯅ ꯇꯧꯕꯤꯌꯨ ꯉꯁꯤꯒꯤꯗꯤ ꯀꯥꯏꯅꯕ ꯌꯥꯊꯪ ꯅꯤꯖꯔꯤ ꯕꯥꯏ ꯕꯥꯏ ꯑꯜꯕꯤꯗꯥ see you again